दुकान मनुंग इसिंग चंगदने इसिंग चितोर इजं संगम लेबम दुकान दन थाइना आंगांग ओइरिङेदे चरांजे मथुनजिदा लंगना खीरगा पायनबदु निंजंगे सेना न मरु कोक्थो थमगे चोंखलकप्रे यंगे चोंखलगा अमुक सेमबिनबा चोंखलगन गुड मॉर्निंग मैम पुनमकपु ngasi ayuk rakpagi ayuk yahorakpagi weather jidi pura nong jina pungmam mammaga leire he mong jidi yengoradi nong je fajana haidarakadaba male se ke hakui nong chugidorimna delhi se hajik september oirabani september manung de dum chudori bra karino mamang da mukta thokriba thokdok ngaktani delhi de tawribaji usiek simdi phaja phaja cho cho usiek pairi sidadi udre मैम को सिगी मोरक से याम फजाबनी पाले को पान जी पजन पाले सिनगा सब माने मुंजलक पति बा पुंग अंगांग गई उबजानी है याम फजा पान मनी मसक से अपराजित्र की लई याम फजे फजन साले हंदकती अदो हेपजो दुम लाइकटपगी नुंतिगी हेक्तलिमनिनेको अदसु फजना साले सातपदे सिमा हंदक याम कानागरे मखागी नोंजुरेजिगा सिजिगा तारे लाइकटपगी नोंजुरे सि साली मखा साले सि अनिजना सिलागी लाइकटपगी अयुक्की दुख थाबा याम कानागरे सिगे अनि तो सिगी हंगाम जे हंदक थादोकनाबा हुल्लबनी हंदक थादोकनाबदो खोगी मचाम चाचानाबा नतबा अचौबो ओइना थादोकनाबदो पाम्बी सि अचौबुनेने इमाना पिरकुनेबको सिजिमा हंदोकने नोंग चुबदो मरु चोंथोकपा अमानी चोंथोकदो स्वाइ हौरे ममांगदो जो खोई हंगाम फजना थाय चेरंग मचाम अमम तौरगा दो हंदक सि चावना थादोकपि यारने इथो मरम ब्लेसिदी मरम सिदे इरो सिदे दी वाला में आते इवे आते सिदे इगदोने दी हां हां अतुको सिंग मथलो मैं इरेजर दी थिले जी गम से अन सोंदे इवे आते जी आई इरो आई याम लाकमन गरे दे ai mà cuộc thi lừa sai thì tự yêu sai gì chú mà thằng cái nó pa hai đây yêu ai anh chị ai đấy cái ai sai đâu có ai đó chứ cái tân chinh điều đó họ hỏi mà là cái tân chinh điều ở đây mai nè cái nào xe सिजना थुइथुइगी हौदुंग एकपिरिनि मानब्रे हौदुंजे अजे आइना ये हौदुंग लेरे एप्पल लेरे सि हुइजे मखोंगे मामांगे मखोंगे पिक्तरु पिएगा इनेम नेमे खितंग कनो तौरे चाबा थक मा कनो तौरे खितंग सोइरे सिना nga लेरे अदुगा सिना सामु ले सामु मजा एलिफेंट थुइथुइगी ला यामे उजु पापाना लोइए रेसी स्कूल चटपगी लोइसनबा लोइरे से ओंथरो मनिंग ओंथरो नंगी बिंदी दो मैम दम तेंगनजे फजना ओंथो नों खलो वाव रेसीगी बिंदी जे माना लोलिने लोइरे तु मापान गाति साले एंगो अखोइगी उ मोरक से मतोंजे ले खुइजेलकपगिने अनो बुदि चोंखले मसि कक्पन फदेर फरोइदेर खंगदे तुसिला मापानदि लाइए दम थंबिरेजेरा थमो यार को कारेस हादि हौर हौजेरा पाला पान मनाजी ओइना मनथोपिरो मनाजी ले खुइजेलकपजे मनाजी ओइना मनथोगे अदुना फय
ꯑꯩꯈꯣꯏꯒꯤ ꯀꯩꯅꯣꯁꯦ ꯃꯅꯥꯁꯤꯗꯤ ꯂꯣꯏ ꯈꯨꯏꯖꯤꯜꯂꯦꯕꯀꯣ ꯑꯗꯣ ꯃꯅꯥꯁꯦ ꯂꯣꯏ ꯀꯩꯅꯣ ꯇꯧꯕꯤꯌꯨ ꯁꯤꯒꯤ ꯎ ꯃꯣꯔꯣꯛ ꯑꯆꯧꯕꯁꯦ ꯁꯤꯁꯦ ꯀꯩꯅꯣ ꯇꯧꯔꯨꯕꯗꯒꯤ ꯍꯟꯗꯛ ꯅꯣꯡ ꯆꯨꯕꯗꯨꯗꯒꯤ ꯈꯪꯈꯨꯏ ꯈꯨꯏꯖꯤꯟꯈ꯭ꯔꯦꯕ ꯑꯗꯨꯗꯨꯅ ꯀꯛꯊꯠꯄꯤꯔꯒꯦ ꯇꯧꯕ ꯃꯁꯥꯈꯩꯁꯦ ꯃꯅꯥꯁꯤꯁꯨ ꯂꯣꯏ ꯈꯨꯏꯔ ꯂꯩꯔꯕꯅꯤꯅ ꯀꯩꯗꯧꯔꯨꯅꯤ ꯑꯃꯨꯛ ꯍꯧꯒꯠꯆꯔꯒ ꯍꯧꯒꯠꯂꯛꯑꯦ ꯍꯧꯒꯠꯂꯛꯇ꯭ꯔꯒ ꯍꯧꯒꯠꯂꯛꯇ꯭ꯔꯦ ꯃꯅꯥꯁꯤꯗꯤ ꯃꯥꯅ ꯍꯦꯟꯅ ꯃꯁꯥꯗ ꯀꯣꯝꯖꯅꯕꯅ ꯀꯛꯊꯠꯂꯒꯦ ꯁꯤ ꯅꯥꯟꯅ ꯃꯔꯨ ꯀꯣꯛꯊꯣꯛꯑ ꯊꯝꯃꯒꯦ ꯆꯣꯡꯈꯠꯂꯛꯄ꯭ꯔꯥ ꯌꯦꯡꯒꯦ ꯆꯣꯡꯈꯠꯂꯒ ꯑꯃꯨꯛ ꯁꯦꯝꯕꯤꯅꯕ ꯆꯣꯡꯈꯠꯂꯛꯑꯒꯅ ꯁꯤ ꯃꯇꯣꯟꯒ ꯄꯠꯂꯤꯁꯦ ꯌꯦꯡꯉꯨ ꯁꯤꯗ ꯑꯁꯤꯅ ꯀꯩꯗ ꯍꯥꯞꯅꯤꯡꯉꯤꯅꯣ ꯑꯋꯥ ꯐꯗꯤꯒꯣꯝꯗ ꯍꯥꯞꯁꯤ ꯇꯣ ꯑꯩꯈꯣꯏꯅ ꯉꯥ ꯂꯩꯔꯒ ꯉꯥ ꯆꯥꯝꯈꯤꯕꯒꯤ ꯃꯍꯤꯗꯣ ꯁꯤ ꯒ꯭ꯂꯥꯁꯇ ꯍꯥꯞꯆꯤꯟꯕ ꯉꯔꯥꯡ ꯀꯩꯅꯣ ꯇꯧꯕꯗ ꯃꯊꯛ ꯀꯥꯈꯠꯂꯛꯄ ꯐꯔꯛ ꯇꯥꯏꯅ ꯁꯤꯁꯤꯅ ꯁꯤ ꯁꯥ ꯃꯔꯣꯏ ꯑꯋꯥ ꯐꯗꯤꯒꯣꯝꯁꯦ ꯑꯁꯤꯒꯤꯁꯤꯗ ꯃꯈꯣꯡꯁꯦ ꯆꯣꯛꯆꯣꯛ ꯌꯥꯟꯊꯣꯛꯑꯒ ꯍꯥꯞꯄꯤꯒꯦ ꯏꯁꯤꯡꯁꯦ ꯍꯥꯞꯄꯤꯒꯦ ꯇꯧꯕ ꯑꯁꯤ ꯅꯨꯡꯁꯥ ꯈꯔ ꯁꯥꯍꯜꯂꯒ ꯍꯣꯔꯦꯟ ꯑꯣꯏꯅ ꯆꯥꯏꯕꯅ ꯐꯗꯧ ꯃꯥꯜꯂꯦ ꯃꯈꯣꯡꯁꯦ ꯍꯥꯏꯐꯦꯠ ꯌꯥꯟꯊꯣꯛꯄꯤꯔꯝꯃꯒ ꯑꯅꯤ ꯎ ꯃꯣꯔꯣꯛꯁꯤꯒꯤ ꯃꯅꯥꯁꯦ ꯂꯣꯏꯅꯃꯛ ꯄꯠꯁꯜꯂꯛꯄꯁꯤꯗ ꯈꯨꯏꯖꯤꯜꯂꯛꯄ ꯍꯥꯏꯇꯥꯔꯦꯅꯦ ꯑꯗ ꯑꯗꯨꯏ ꯁꯔꯨꯛꯄꯨꯗꯤ ꯈꯨꯏꯔꯒ ꯄꯥꯜꯂꯛꯏ ꯁꯔꯨꯛꯄꯨꯗꯤ ꯂꯣꯏꯅ ꯀꯛꯊꯠꯄꯤꯔꯒ ꯑꯅꯧꯕ ꯆꯣꯡꯈꯠꯂꯛꯄ ꯉꯝꯕ꯭ꯔꯥ ꯌꯦꯡꯒꯦ ꯀꯩꯒꯨꯝꯕ ꯆꯣꯡꯈꯠꯂꯛꯑꯒ ꯆꯣꯡꯈꯠꯂꯦ ꯆꯣꯡꯈꯠꯂꯛꯇ꯭ꯔꯒꯁꯨ ꯑꯗꯨꯝ ꯆꯞ ꯃꯥꯟꯅꯕꯅꯤꯅ ꯀꯩꯗꯧꯔꯨꯅꯤ ꯇ꯭ꯔꯥꯏ ꯇꯧꯕꯗꯤ ꯌꯥꯏꯗꯅ ꯍꯧꯖꯤꯛ ꯂꯦꯞꯄ ꯂꯩꯇꯦ ꯅꯣꯡꯁꯤ ꯍꯧꯖꯤꯛ ꯈꯔ ꯍꯥꯡꯉꯨꯔꯦ ꯈꯔ ꯇꯞꯊꯔꯛꯑꯦ ꯇꯞ ꯆꯨꯔꯦ ꯇꯧꯕꯗꯣ ꯑꯃꯨꯛ ꯀꯟꯈꯠꯂꯛꯑꯦ ꯅꯣꯡ ꯀꯟꯁꯤꯜꯂꯛꯑꯦ ꯑꯩꯁꯨ ꯄꯨꯡꯂꯨꯞ ꯂꯨꯞꯄꯦ ꯁꯨꯃꯥꯏꯅꯗꯤ ꯈꯜꯂꯦ ꯑꯁꯣꯝ ꯅꯥꯀꯟꯒꯤꯁꯨ ꯎꯍꯜꯂꯛꯀꯦ ꯑꯁꯣꯝ ꯅꯥꯀꯟꯒꯤꯅ ꯁꯨꯃꯥꯏꯅ ꯀꯨꯞꯄꯦ ꯍꯧꯖꯤꯛ ꯅꯣꯡꯁꯦ ꯂꯦꯞꯈ꯭ꯔꯦ ꯁꯤꯠꯇꯦ ꯑꯃꯨꯛ ꯅꯣꯡꯁꯤꯅꯕꯨ ꯀꯔꯤꯅꯣ ꯑꯃꯨꯛ ꯇꯣꯏꯕ ꯌꯥꯝ ꯀꯟ ꯆꯨꯕ ꯅꯣꯡ ꯑꯣꯏꯅ ꯇꯧꯔꯦꯅꯦ ꯍꯧꯖꯤꯛꯀꯥꯟ ꯁꯣꯝꯒꯤꯁꯦ ꯑꯃꯨꯛ ꯁꯣꯝꯒꯤꯁꯦ ꯈꯟꯕ꯭ꯔꯥꯕꯨ ꯄꯥꯝꯕꯤꯒ ꯂꯣꯏ ꯁꯤꯕ ꯇꯥꯔꯦ ngon xám tự luôn thôi xám tỉa mà là cục gì
ꯆꯔꯥꯡꯒꯥꯏꯁꯦ ꯑꯃꯨꯛ ꯎꯗ ꯀꯨꯏꯔꯦ ꯁꯤꯗꯩꯗ ꯑꯃ ꯇꯣꯡ ꯂꯩꯔꯝꯃꯦ ꯆꯔꯥꯡ ꯃꯌꯥꯝꯁꯦ ꯑꯃꯨꯛ ꯍꯥꯏꯗꯤ ꯚꯤꯗꯤꯑꯣꯗꯗꯤ ꯄꯥꯛꯅꯕꯨ ꯎꯗꯦ ꯅꯣꯡꯁꯤꯗꯤ ꯌꯥꯝ ꯃꯪꯉꯦꯕꯀꯣ ꯃꯌꯦꯛꯀꯤꯗꯤ ꯏꯪꯐꯝ ꯊꯣꯛꯇ꯭ꯔꯁꯦ ꯏꯪꯗꯦꯕ ꯍꯨꯃꯥꯡ ꯄ꯭ꯔꯤꯛ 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 ꯁꯧꯋꯦ ꯁꯤꯁꯤꯅ ꯍꯦꯟꯅ ꯍꯨꯃꯥꯡ ꯁꯧꯋꯦꯕ ꯆꯔꯥꯡꯁꯦ ꯑꯃꯨꯛ ꯊꯥꯏꯅ ꯑꯉꯥꯡ ꯑꯣꯏꯔꯤꯉꯩꯗ ꯆꯔꯥꯡꯁꯦ ꯃꯊꯨꯟꯁꯤꯗ ꯂꯪꯅ ꯀꯤꯔꯒ ꯄꯥꯏꯍꯟꯕꯗꯣ ꯅꯤꯡꯁꯤꯡꯉꯛꯑꯦ ꯗꯨꯀꯥꯟ ꯃꯅꯨꯡꯗ ꯏꯁꯤꯡ ꯆꯪꯗꯅ ꯏꯁꯤꯡ ꯁꯤꯠꯇꯣꯔꯛꯏ ꯁꯪꯒꯣꯝ ꯂꯩꯐꯝ ꯗꯨꯀꯥꯟꯗ ꯉꯥꯛꯇꯪꯒꯤ ꯍꯦꯛꯇ ꯅꯣꯡꯒꯤ ꯈꯨꯀꯟ ꯑꯃꯅꯤ ꯀꯔꯤꯅꯣ ꯂꯝꯕꯤ ꯁꯣꯔꯣꯛꯁꯤꯕꯨ ꯏꯁꯤꯡ ꯊꯨꯝꯀꯠꯂꯛꯏꯕꯅꯤ ꯂꯣꯏꯔꯦ ꯇꯧꯔꯤꯁꯦ ꯑꯩꯒꯤ ꯆꯪꯐꯝꯁꯤ ꯑꯁꯤ ꯃꯣꯏ ꯆꯪꯐꯝ ꯉꯥꯁꯦ ꯑꯃꯨꯛ ꯂꯣꯏ ꯏꯁꯤꯡ ꯆꯥꯎꯔꯦ ꯁꯤ ꯐꯅ ꯂꯨꯔꯤ ꯏꯁꯤꯡ ꯁꯣꯝ ꯅꯥꯀꯟꯗꯅ ꯈꯔ ꯆꯦꯜꯂꯦ ꯁꯣꯝ ꯅꯥꯀꯟ ꯆꯠꯂꯦ ꯌꯦꯡꯉꯨ ꯑꯣꯛꯇꯣꯒꯤ ꯒꯥꯁꯦ ꯌꯦꯡꯉꯨ ꯏꯁꯤꯡ ꯂꯣꯏ ꯆꯥꯎꯔ ꯂꯩꯔꯦ ꯍꯥꯏꯗꯤ ꯌꯥꯝ ꯀꯨꯏꯕ ꯅꯠꯇ꯭ꯔꯒꯁꯨ ꯅꯣꯡꯒꯤ ꯈꯨꯀꯟ ꯑꯃꯅꯤ ꯉꯥꯛꯇꯪꯒꯤ ꯕꯁꯁꯦ ꯂꯥꯛꯇ꯭ꯔꯤꯉꯩ ꯑꯝꯇ ꯂꯥꯟꯊꯣꯛꯎꯒꯤ ꯏꯁꯤꯡ ꯀꯥꯞꯁꯤꯜꯂꯛꯑꯅꯤ ꯎꯔꯕ ꯍꯧꯖꯤꯛ ꯀꯥꯞꯄꯤꯗꯣ ꯑꯩꯈꯣꯏꯒꯤꯁꯤꯅ ꯇꯣꯡꯕꯒꯤ ꯑꯩꯈꯣꯏꯁꯤꯗꯤ ꯃꯅꯨꯡ ꯆꯪꯗꯦꯕꯀꯣ